ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯒꯦꯡꯁꯇꯔ ꯕꯤꯀꯥꯁ ꯗꯨꯕꯦ ꯀꯥꯞꯇꯨꯅ ꯍꯥꯠꯈ꯭ꯔꯦ, ꯅꯦꯛꯁꯂꯥꯏꯠ 25 ꯁꯔꯦꯟꯗꯔ ꯇꯧꯈ꯭ꯔꯦ꯫ ꯑꯦꯝꯕꯨꯁ ꯇꯧꯗꯨꯅ ꯄꯨꯂꯤꯁ ꯅꯤꯄꯥꯟ ꯍꯥꯠꯄ ꯕꯤꯀꯥꯁ ꯗꯨꯕꯦ ꯒꯦꯡꯁꯇꯔ ꯉꯔꯥꯡ ꯎꯖꯦꯟꯗꯒꯤ ꯐꯥꯔꯒ ꯄꯨꯂꯤꯁ ꯚꯦꯍꯤꯀꯜꯗ ꯍꯥꯞꯇꯨꯅ ꯀꯥꯟꯄꯨꯔꯗ ꯄꯨꯔꯛꯄꯒꯤ ꯊꯧꯗꯣꯛꯇ ꯃꯍꯥꯛꯅ ꯄꯨꯂꯤꯁꯇꯒꯤ ꯈꯨꯠꯂꯥꯏ ꯂꯥꯛꯂꯒ ꯆꯦꯟꯅꯕ ꯍꯣꯠꯅꯕꯗ ꯄꯨꯂꯤꯁꯅ ꯀꯣꯏꯁꯤꯟꯗꯨꯅ ꯊꯝꯂꯒ ꯍꯥꯠꯈ꯭ꯔꯦ ꯍꯥꯏꯅ ꯑꯦꯖꯦꯟꯁꯤꯒꯤ ꯄꯥꯎꯅ ꯍꯥꯏꯔꯤ꯫ ꯃꯍꯥꯛ ꯉꯔꯥꯡ ꯃꯙ꯭ꯌ ꯄ꯭ꯔꯗꯦꯁꯀꯤ ꯎꯖꯦꯟꯒꯤ ꯂꯥꯏꯁꯪ ꯑꯃꯗ ꯂꯥꯏ ꯈꯣꯏꯔꯨꯝꯂꯤꯉꯩꯗ ꯃꯍꯥꯛ ꯃꯐꯝ ꯑꯗꯨꯒꯤ ꯒꯥꯔꯗꯅ ꯃꯁꯛ ꯈꯪꯂꯛꯄꯗꯒꯤ ꯄꯨꯂꯤꯁꯇ ꯄꯥꯎ ꯄꯤꯕꯗꯒꯤ ꯄꯨꯂꯤꯁꯅ ꯐꯥꯈꯤꯕꯅꯤ꯫ ꯃꯍꯥꯛ ꯐꯥꯅꯅꯕ ꯅꯨꯃꯤꯠ 7ꯅꯤ ꯍꯦꯟꯅ ꯊꯤꯗꯨꯅ ꯂꯥꯛꯈ꯭ꯔꯕ ꯃꯇꯨꯡ ꯉꯔꯥꯡ ꯐꯥꯔꯒ ꯎꯠꯇꯔ ꯄ꯭ꯔꯗꯦꯁꯀꯤ ꯀꯥꯟꯄꯨꯔꯗ ꯄꯨꯔꯛꯄꯗ ꯅꯥꯟꯊꯣꯛꯇꯨꯅ ꯆꯦꯟꯅꯕ ꯍꯣꯠꯅꯕꯗꯒꯤ ꯄꯨꯂꯤꯁꯅ ꯒꯦꯡꯁꯇꯔ ꯑꯁꯤ ꯀꯥꯞꯇꯨꯅ ꯍꯥꯠꯈꯤꯕꯅꯤ꯫ ꯈꯨꯠꯊꯣꯛꯅꯕꯒꯤ ꯊꯧꯗꯣꯛ ꯑꯗꯨ ꯀꯥꯟꯄꯨꯔꯒꯤ ꯁꯥꯖꯦꯟꯗ꯭ꯔꯤ ꯕꯣꯔꯗꯔꯗ ꯊꯣꯛꯈꯤꯕꯅꯤ ꯍꯥꯏꯔꯤ꯫ ꯊꯧꯗꯣꯛ ꯑꯗꯨꯗ ꯄꯥꯔꯁꯟ ꯃꯔꯤ ꯁꯣꯛꯈꯤ ꯍꯥꯏꯔꯤ꯫ ꯑꯃꯅ ꯁꯠꯇꯤꯁꯒꯔꯒꯤ ꯗꯥꯟꯗꯤꯋꯥꯔꯗ ꯅꯦꯛꯁꯂꯥꯏꯠ 25 ꯈꯨꯠꯂꯥꯏ ꯊꯥꯗꯣꯛꯇꯨꯅ ꯁꯔꯀꯥꯔꯗ ꯆꯪꯖꯈ꯭ꯔꯦ꯫ ꯆꯪꯖꯈꯤꯕꯁꯤꯡ ꯑꯗꯨꯒꯤ ꯃꯅꯨꯡꯗ ꯋꯥꯟꯇꯦꯗ ꯂꯥꯎꯊꯣꯛꯇꯨꯅ ꯐꯥꯒꯗꯕꯒꯤ ꯇꯥꯟꯅꯔꯤꯕ ꯔꯤꯋꯥꯔꯗ ꯄꯨꯕ ꯑꯍꯨꯝ ꯑꯃꯁꯨ ꯌꯥꯎꯏ ꯍꯥꯏꯔꯤ꯫ ꯑꯇꯣꯞꯄ ꯌꯥꯝꯅ ꯅꯨꯡꯉꯥꯏꯇꯕ ꯊꯧꯗꯣꯛ ꯑꯃꯗꯅ ꯑꯍꯜ ꯑꯃꯒꯤ ATM card ꯁꯤꯖꯤꯟꯅꯗꯨꯅ ꯂꯨꯄꯥ ꯂꯥꯈ 6.5 ꯂꯧꯊꯣꯛꯄ ꯃꯤꯑꯣꯏ ꯑꯅꯤ ꯐꯥꯔꯦ꯫ ꯄꯦꯟꯁꯟ ꯐꯪꯂꯕ ꯑꯍꯜ ꯑꯃ ATM ꯕꯨꯊꯇ ꯃꯇꯦꯡ ꯄꯥꯡꯕ ꯁꯥꯗꯨꯅ ꯑꯍꯜ ꯑꯗꯨꯒꯤ ATM card ꯂꯧꯍꯧꯔꯒ ꯅꯨꯃꯤꯠ ꯈꯨꯗꯤꯡꯒꯤ ꯂꯨꯄꯥ 20,000 20,000 ꯆꯤꯡꯊꯣꯛꯇꯨꯅ ꯅꯨꯡꯉꯥꯏꯊꯣꯛꯄ ꯃꯤꯑꯣꯏ ꯑꯅꯤ ꯊꯧꯕꯥꯜ ꯄꯨꯂꯤꯁꯅ ꯐꯥꯔꯦ꯫ ꯄ꯭ꯔꯦꯁꯅ ꯐꯪꯕ ꯄꯥꯎꯗ ꯈꯥꯉꯕꯣꯛ ꯄꯥꯔꯠ 2 ꯃꯌꯥꯏ ꯂꯩꯀꯥꯏꯗꯒꯤ ꯃꯤꯑꯣꯏ ꯑꯃꯅ ꯃꯍꯥꯛꯀꯤ ꯑꯦꯀꯥꯎꯟꯗꯒꯤ ꯃꯁꯥꯃꯛꯀꯤ ATM ꯁꯤꯖꯤꯟꯅꯗꯨꯅ ꯅꯨꯃꯤꯠ ꯈꯨꯗꯤꯡꯒꯤ ꯁꯦꯜ ꯂꯧꯊꯣꯛꯂꯦ ꯍꯥꯏꯕ ꯀꯝꯄ꯭ꯂꯦꯟ ꯑꯃ ꯄꯨꯂꯤꯁꯇ ꯊꯥꯡꯒꯠꯂꯛꯄꯒꯤ ꯄꯨꯂꯤꯁꯅ ꯈꯣꯡꯒꯨꯜ ꯂꯤꯔꯕ ꯃꯇꯨꯡ ꯃꯤꯑꯣꯏ ꯑꯅꯤ ꯑꯗꯨ ꯐꯥꯕ ꯉꯝꯈꯤꯕꯅꯤ꯫ ꯊꯧꯗꯣꯛ ꯑꯁꯤꯒ ꯃꯔꯤ ꯂꯩꯅꯅ ꯐꯥꯔꯕ ꯃꯤꯑꯣꯏ ꯑꯅꯤ ꯑꯗꯨꯗꯤ ꯂꯤꯂꯣꯡ ꯇꯝꯌꯥꯏꯗꯒꯤ ꯐꯔꯣꯖ ꯈꯥꯟ, ꯆꯍꯤ 33, ꯑꯄꯣꯛꯄ ꯃꯟꯇꯨꯁꯔ ꯑꯂꯤ ꯑꯃꯗꯤ ꯂꯤꯂꯣꯡ ꯎꯁꯣꯏꯄꯣꯛꯄꯤ ꯃꯈꯥ ꯄꯥꯋꯔ ꯍꯥꯎꯁ ꯃꯅꯥꯛꯇꯒꯤ ꯍꯃꯤꯗꯨꯔ ꯔꯍꯃꯥꯟ, ꯑꯄꯣꯛꯄ ꯂꯩꯈꯤꯗ꯭ꯔꯕ ꯃꯣꯍꯝꯃꯗ ꯀꯧꯏ꯫ ꯋꯥꯍꯪ ꯄꯥꯎꯍꯪ ꯆꯠꯊꯕꯗ ꯃꯈꯣꯏ ꯑꯅꯤꯅ ꯋꯥꯡꯖꯤꯡꯒꯤ ATM booth ꯑꯃꯗꯒꯤ ATM card ꯑꯃ ꯐꯪꯈꯤ꯫ ꯍꯥꯏꯔꯤꯕ ꯀꯥꯔꯗ ꯑꯗꯨ ꯑꯍꯜ ꯑꯗꯨꯅ ꯊꯧꯕꯥꯜ DC ꯃꯃꯥꯡꯗ ꯂꯩꯕ ATM ꯕꯨꯊꯇ ꯁꯦꯜ ꯂꯧꯊꯣꯛꯅꯅꯕ ꯍꯣꯠꯅꯔꯤꯉꯩꯗ ꯃꯇꯦꯡ ꯄꯥꯡꯕ ꯁꯥꯗꯨꯅ ꯑꯍꯜ ꯑꯗꯨꯒꯤ ꯄꯤꯟ ꯀꯣꯗꯅꯆꯤꯡꯕ ꯇꯨꯃꯤꯟꯅ ꯈꯪꯗꯣꯛꯂꯕ ꯃꯇꯨꯡ ꯋꯥꯡꯖꯤꯡꯒꯤ ATM ꯕꯨꯊꯇꯒꯤ ꯐꯪꯈꯤꯕ ꯀꯥꯔꯗ ꯑꯗꯨ ꯑꯍꯜ ꯑꯗꯨꯗ ꯄꯤꯈ꯭ꯔꯕ ꯃꯇꯨꯡ ꯑꯍꯜ ꯑꯗꯨꯒꯤ ꯀꯥꯔꯗ ꯑꯗꯨꯅ ꯃꯈꯣꯏꯅ ꯄꯥꯏꯍꯧꯔꯒ ꯁꯦꯟꯐꯝꯁꯤꯡ ꯑꯗꯨ ꯆꯤꯡꯊꯣꯛꯄꯅꯤ꯫ ꯁꯦꯟꯐꯝꯁꯤꯡ ꯑꯗꯨ ꯅꯨꯃꯤꯠ ꯈꯨꯗꯤꯡꯒꯤ ꯀꯛꯆꯤꯡ, ꯌꯥꯏꯔꯤꯄꯣꯛ ꯑꯃꯗꯤ ꯏꯝꯐꯥꯜꯅꯆꯤꯡꯕ ꯃꯐꯝꯗ ꯂꯩꯕ ATM ꯕꯨꯊꯁꯤꯡꯗꯒꯤ ꯅꯨꯃꯤꯠ ꯈꯨꯗꯤꯡꯒꯤ ꯂꯨꯄꯥ 20,000-20,000 ꯂꯦꯞꯇꯅ ꯅꯨꯃꯤꯠ 32ꯅꯤ ꯆꯤꯡꯊꯣꯛꯈꯤ꯫ ꯃꯁꯤꯗ ꯄꯦꯇ꯭ꯔꯣꯜ ꯄꯝꯗꯁꯨ ꯊꯥꯎ ꯍꯥꯟꯕꯗ ꯂꯨꯄꯥ 28,370 ꯁꯤꯖꯤꯟꯅꯈꯤ꯫ ꯃꯈꯣꯏ ꯑꯅꯤꯅ ꯑꯍꯜ ꯑꯗꯨꯒꯤ ꯕꯦꯡꯛ ꯑꯦꯀꯥꯎꯟꯗꯒꯤ ꯂꯨꯄꯥ 6,68,370 ꯂꯧꯊꯣꯛꯈ꯭ꯔꯦ ꯍꯥꯏꯔꯤ꯫ ꯐꯥꯔꯕ ꯃꯤꯑꯣꯏꯁꯤꯡ ꯑꯗꯨ ꯄꯨꯂꯤꯁꯅ ꯀꯣꯔꯠꯇ ꯄꯨꯊꯣꯛꯅꯅꯕ ꯁꯦꯝ ꯁꯥꯈ꯭ꯔꯦ꯫ ꯑꯦꯁ ꯁꯨꯚꯥꯁ ꯆꯟꯗ꯭ꯔꯅ ꯁꯤꯔꯛꯂꯤꯕ ꯃꯔꯥꯜ ꯌꯨꯝꯐꯝ ꯌꯥꯎꯗꯕꯅꯤ, ꯑꯣ ꯏꯕꯣꯕꯤ꯫ ꯍꯟꯗꯛ ꯅꯧꯔꯤꯌꯥ ꯄꯥꯈꯪꯂꯥꯛꯄ ꯀꯦꯟꯗ꯭ꯔꯒꯤ ꯑꯦꯛꯁ MLA ꯑꯦꯁ ꯁꯨꯚꯥꯁ ꯆꯟꯗ꯭ꯔꯅ ꯃꯍꯥꯛꯄꯨ TH ꯂꯣꯀꯦꯁꯣꯔ, ꯀꯦ ꯃꯦꯘꯆꯟꯗ꯭ꯔ ꯑꯃꯗꯤ ISBSꯀꯤ ꯃꯦꯅꯦꯖꯤꯡ ꯗꯥꯏꯔꯦꯛꯇꯔ ꯕꯤꯀ꯭ꯔꯝꯅ ꯅꯝꯐꯨꯗ MLA ꯐꯝꯗꯒꯤ ꯔꯤꯖꯥꯏꯟ ꯇꯧꯍꯟꯈꯤꯕꯅꯤ ꯍꯥꯏꯅ ꯃꯔꯥꯜ ꯁꯤꯔꯛꯂꯤꯕ ꯑꯁꯤ ꯌꯨꯝꯐꯝ ꯌꯥꯎꯗꯕ ꯑꯔꯥꯟꯕ ꯋꯥꯐꯝꯅꯤ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ ꯁꯤꯡꯍꯅ ꯉꯁꯤ BT ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯀꯣꯡꯒ꯭ꯔꯦꯁꯀꯤ ꯑꯣꯏꯅꯗꯤ ꯀꯟꯁꯇ꯭ꯔꯛꯇꯤꯚ ꯑꯣꯄꯣꯖꯤꯁꯟꯗ ꯂꯩꯗꯨꯅ ꯂꯩꯉꯥꯛ ꯑꯁꯤꯅ ꯑꯔꯥꯟꯕ ꯇꯧꯔꯛꯄ ꯃꯇꯝꯗ ꯁꯦꯝꯗꯣꯛꯅꯅꯕ ꯂꯩꯖꯔꯕ ꯄꯥꯔꯇꯤ ꯑꯃꯅꯤ, ꯑꯗꯨꯕꯨ ꯍꯟꯗꯛ BJP ꯁꯥꯁꯟ ꯑꯁꯤꯒ ꯆꯠꯃꯤꯟꯅꯔꯤꯕ ꯄꯥꯔꯇꯤ ꯑꯃꯒ ꯑꯃꯗꯤ BJP MLA ꯈꯔꯅ ꯀꯣꯡꯒ꯭ꯔꯦꯁꯀꯤ MLA ꯈꯔꯗ ꯃꯇꯝ ꯍꯦꯟꯗꯣꯛꯈꯤꯒꯗꯧꯔꯦ, ꯑꯅꯧꯕ ꯂꯩꯉꯥꯛ ꯑꯃ ꯁꯦꯝꯅꯅꯕ ꯊꯧꯔꯥꯡ ꯇꯧꯔꯁꯤ ꯍꯥꯏꯗꯨꯅ ꯍꯧꯔꯛꯄꯗꯒꯤ ꯖꯨꯟꯒꯤ 17ꯇ ꯑꯦꯛꯁ MLA ꯑꯦꯁ ꯁꯨꯚꯥꯁ ꯆꯟꯗ꯭ꯔ ꯃꯁꯥꯃꯛꯀꯤ ꯈꯨꯠꯌꯦꯛꯇ ꯏꯖꯔꯒ MLA ꯐꯝꯗꯒꯤ ꯔꯤꯖꯥꯏꯟ ꯇꯧꯕꯈꯛ ꯅꯠꯇꯅ BJPꯒꯤ ꯃꯦꯝꯕꯔꯁꯤꯞꯇꯒꯤ ꯔꯤꯖꯥꯏꯟ ꯇꯧꯕꯒꯤ ꯆꯦ ꯄꯤꯁꯤꯟꯈꯤꯕꯅꯤ꯫ ꯑꯁꯨꯝꯅ ꯃꯁꯥꯅ ꯌꯥꯅ ꯔꯤꯖꯥꯏꯟ ꯇꯧꯖꯈꯤꯕ ꯑꯁꯤꯕꯨ ꯀꯣꯡꯒ꯭ꯔꯦꯁ ꯀꯥꯡꯕꯨꯅ ꯈꯨꯠꯄꯥꯛꯅ ꯊꯥꯕ ꯌꯥꯎꯅ ꯅꯝꯐꯨꯗ ꯔꯤꯖꯥꯏꯟ ꯇꯧꯍꯟꯈꯤꯕꯅꯤ ꯍꯥꯏꯕꯁꯤ ꯌꯥꯝꯅ ꯑꯉꯛꯄ ꯐꯥꯎꯏ ꯍꯥꯏꯈꯤ꯫ ꯊꯥ ꯑꯁꯤꯒꯤ 4ꯗ ꯃꯍꯥꯛꯅ ꯄꯥꯠꯁꯣꯏ PSꯇ FIR ꯑꯃ ꯂꯧꯈꯠꯄꯤꯅꯕ ꯏꯕ ꯋꯥꯔꯣꯜꯗ BJPꯒꯤ ꯃꯤꯅꯤꯁꯇꯔ ꯑꯣꯏꯔꯤꯕ ꯕꯤꯁ꯭ꯋꯥꯖꯤꯠ ꯑꯃꯗꯤ ꯀꯣꯡꯒ꯭ꯔꯦꯁꯀ ꯂꯧꯇꯨꯅꯔꯒ ꯃꯍꯥꯛꯄꯨ ꯔꯤꯖꯥꯏꯟ ꯇꯧꯍꯟꯕꯅꯤ ꯍꯥꯏꯅꯁꯨ ꯄꯜꯂꯤꯕ ꯑꯁꯤ ꯌꯥꯝꯅ ꯉꯛꯅꯤꯡꯉꯥꯏꯅꯤ꯫ ꯀꯣꯡꯒ꯭ꯔꯦꯁꯀ BJPꯒ ꯀꯔꯤꯒꯨꯝꯕ ꯃꯔꯤ ꯑꯃꯠꯇ ꯂꯩꯅꯗꯦ꯫ ꯍꯧꯖꯤꯛ ꯑꯣꯏꯔꯤꯕ ꯄꯣꯂꯤꯇꯤꯁꯤꯌꯥꯟ ꯈꯔ ꯑꯁꯤꯒꯤ ꯐꯤꯕꯝ ꯑꯁꯤꯗꯤ ꯑꯣꯟꯊꯣꯛꯄ ꯐꯤꯕꯝ ꯑꯃꯗ ꯂꯥꯛꯂꯦ꯫ ꯃꯤꯌꯥꯝꯅ ꯄꯣꯂꯤꯇꯤꯁꯤꯌꯥꯟꯁꯤꯡ ꯑꯁꯤꯕꯨ ꯀꯔꯤ ꯍꯥꯏꯅ ꯍꯥꯏꯅꯔꯝꯒꯗꯒꯦ ꯍꯥꯏꯕꯗ ꯏꯀꯥꯏꯕ ꯐꯥꯎꯏ꯫ ꯀꯦꯟꯗ꯭ꯔ ꯑꯁꯤꯒꯤ ꯃꯤꯍꯨꯠꯄꯨ ꯀꯔꯝꯅ ꯀꯣꯡꯒ꯭ꯔꯦꯁꯀꯤ ꯃꯤꯑꯣꯏꯅ ꯅꯝꯗꯨꯅ ꯔꯤꯖꯥꯏꯟ ꯇꯧꯍꯟꯒꯗꯧꯔꯤꯕꯅꯣ ꯍꯥꯏꯕꯁꯤ ꯃꯤꯌꯥꯝ ꯄꯨꯝꯕꯗ ꯈꯪꯅꯔꯕ ꯋꯥꯐꯝꯅꯤ꯫ ꯇꯨꯃꯤꯟꯅ ꯂꯩꯖꯕ ꯀꯣꯡꯒ꯭ꯔꯦꯁ ꯄꯥꯔꯇꯤꯗ ꯑꯦꯁ ꯁꯨꯚꯥꯁ ꯆꯟꯗ꯭ꯔꯅ ꯃꯍꯥꯛꯄꯨ ꯐꯥꯖꯤꯟꯗꯨꯅ ꯊꯝꯂꯒ ꯔꯤꯖꯥꯏꯟ ꯇꯧꯍꯟꯕꯅꯤ ꯍꯥꯏꯕꯁꯤ ꯑꯔꯥꯟꯕꯅꯤ꯫ ꯄꯣꯂꯤꯇꯤꯀꯦꯜ ꯗꯤꯄ꯭ꯂꯣꯏꯃꯦꯟꯠ ꯑꯃꯒꯤ ꯃꯇꯨꯡ ꯏꯟꯅ ꯄꯨꯜꯂꯝꯕꯅꯤ꯫ ꯃꯍꯥꯛꯅ ꯂꯩꯔꯤꯉꯩ ꯃꯇꯝꯗ ꯃꯍꯥꯛꯀꯤ ꯐꯣꯟ ꯐꯥꯖꯤꯟꯕ ꯂꯩꯇꯦ ꯑꯃꯗꯤ ꯃꯍꯥꯛꯅ ꯆꯠꯈꯤꯕ ꯃꯇꯝꯗꯁꯨ ꯂꯥꯏ ꯈꯨꯔꯨꯝꯕ ꯑꯃ ꯂꯩ ꯍꯥꯏꯗꯨꯅ ꯆꯠꯈꯤꯕꯅꯤ ꯍꯥꯏꯔꯤ꯫ ꯗꯦꯂꯤꯃꯤꯇꯦꯁꯟꯒꯤ ꯃꯥꯌꯣꯛꯇ ꯂꯩꯇꯦ, ꯇꯧꯕꯇꯕꯨ ꯑꯆꯨꯝꯕ ꯁꯦꯟꯁꯁꯇ ꯌꯨꯝꯐꯝ ꯑꯣꯏꯔꯒ ꯄꯥꯡꯊꯣꯛꯀꯗꯕꯅꯤ, CCSK꯫ ꯗꯦꯃꯣꯀ꯭ꯔꯦꯁꯤ ꯆꯠꯄ ꯂꯩꯕꯥꯛ ꯑꯃꯒꯤ ꯊꯥꯡꯒꯩ ꯁꯦꯡꯅ ꯇꯧꯐꯝ ꯊꯣꯛꯄ ꯃꯊꯧ ꯑꯃ ꯍꯥꯏꯕ ꯇꯥꯔꯕꯗꯤ ꯗꯦꯂꯤꯃꯤꯇꯦꯁꯟ ꯇꯧꯕ ꯍꯥꯏꯕ ꯑꯁꯤꯁꯨ ꯑꯃꯅꯤ꯫ ꯃꯔꯝꯗꯤ ꯃꯤꯌꯥꯝꯅ ꯄꯥꯝꯖꯕ ꯃꯤꯁꯛꯄꯨ ꯃꯤꯈꯜꯗ ꯃꯥꯏ ꯄꯥꯛꯍꯟꯗꯨꯅ ꯂꯩꯕꯥꯛ ꯑꯁꯤꯕꯨ ꯃꯄꯨꯡ ꯐꯥꯕ, ꯏꯪ ꯇꯞꯄ ꯑꯃꯗꯤ ꯆꯥꯎꯈꯠꯄ ꯂꯩꯕꯥꯛ ꯑꯃ ꯑꯣꯏꯍꯟꯅꯕꯒꯤꯗꯃꯛ ꯂꯩꯉꯥꯛꯅ ꯌꯥꯎꯍꯟꯕꯗꯨꯅꯤ꯫ ꯗꯤꯂꯤꯃꯤꯇꯦꯁꯟꯒꯤ ꯃꯥꯌꯣꯛꯇ ꯂꯩꯇꯦ, ꯇꯧꯕꯇꯕꯨ ꯑꯆꯨꯝꯕ ꯁꯦꯟꯁꯁꯇ ꯌꯨꯝꯐꯝ ꯑꯣꯏꯔꯒ ꯄꯥꯡꯊꯣꯛꯀꯗꯕꯅꯤ ꯍꯥꯏꯅ ꯀꯃꯤꯇꯤ ꯑꯣꯐ ꯁꯤꯚꯤꯜ ꯁꯣꯁꯥꯏꯇꯤ ꯀꯪꯂꯩꯄꯥꯛ, CCSKꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯤꯈꯜꯗ ꯃꯥꯏ ꯄꯥꯛꯇꯨꯅ ꯗꯥꯏꯔꯦꯛ ꯑꯃꯗꯤ ꯏꯟꯗꯥꯏꯔꯦꯛ ꯂꯩꯕꯥꯛ ꯁꯦꯝꯕ ꯌꯥꯎꯒꯗꯧꯔꯤꯕꯁꯤꯡ ꯑꯗꯨꯒꯤ ꯔꯤꯄ꯭ꯔꯖꯦꯟꯇꯦꯇꯤꯚ ꯑꯣꯏꯅ ꯂꯥꯛꯀꯗꯧꯔꯤꯕꯁꯤꯡ ꯑꯗꯨꯅ ꯃꯈꯣꯏꯅ ꯂꯩꯔꯤꯕ ꯀꯟꯁꯇꯤꯇ꯭ꯌꯨꯑꯦꯟꯁꯤ ꯑꯗꯨꯒꯤ ꯃꯤꯁꯤꯡ ꯑꯃꯗꯤ ꯄꯥꯛ ꯆꯥꯎꯕ ꯑꯦꯔꯤꯌꯥꯁꯤꯡ ꯃꯥꯟꯅꯍꯟꯅꯕꯒꯤ ꯆꯥꯎꯔꯥꯛꯄ ꯃꯊꯧ ꯇꯥꯕꯅ ꯗꯤꯂꯤꯃꯤꯇꯦꯁꯟ ꯑꯁꯤ ꯇꯉꯥꯏ ꯐꯗꯅ ꯃꯊꯧ ꯇꯥꯔꯤꯕꯅꯤ꯫ ꯃꯁꯤꯅ ꯃꯔꯝ ꯑꯣꯏꯔꯒ ꯏꯟꯗꯤꯌꯥꯅ ꯅꯤꯡꯇꯝꯕꯗꯒꯤ ꯏꯪ ꯁꯣꯛ 1952, 1963 ꯑꯃꯁꯨꯡ 1973ꯗ ꯗꯤꯂꯤꯃꯤꯇꯦꯁꯟ ꯇꯧꯈ꯭ꯔꯕ ꯃꯇꯨꯡꯗ ꯃꯔꯤꯔꯛ ꯁꯨꯕ ꯔꯥꯎꯟꯒꯤ ꯑꯣꯏꯅ ꯗꯤꯂꯤꯃꯤꯇꯦꯁꯟ ꯀꯃꯤꯁꯟ ꯑꯦꯛꯅ ꯊꯣꯛꯄ ꯑꯣꯔꯗꯔ ꯑꯃꯒꯤ ꯃꯇꯨꯡ ꯏꯟꯅ ꯁꯣꯛ 2001ꯒꯤ ꯁꯦꯟꯁꯁꯇ ꯌꯨꯝꯐꯝ ꯑꯣꯏꯔꯒ ꯄꯥꯡꯊꯣꯛꯈ꯭ꯔꯦ꯫ ꯇꯧꯕꯇꯕꯨ ꯅꯣꯔꯠ ꯏꯁꯀꯤ ꯁ꯭ꯇꯦꯠ ꯃꯔꯤ, ꯑꯁꯥꯝ, ꯑꯔꯨꯅꯥꯆꯜ ꯄ꯭ꯔꯗꯦꯁ, ꯅꯥꯒꯥꯂꯦꯟ ꯑꯃꯁꯨꯡ ꯃꯅꯤꯄꯨꯔ ꯌꯥꯎꯅ ꯖꯝꯃꯨ ꯑꯃꯁꯨꯡ ꯀꯥꯁꯃꯤꯔ ꯍꯥꯏꯔꯤꯕ ꯃꯐꯝꯁꯤꯡ ꯑꯁꯤꯗꯗꯤ ꯇꯧꯈꯤꯗꯕꯅꯤ꯫ ꯃꯁꯤꯒꯤ ꯆꯞ ꯆꯥꯕ ꯃꯔꯝꯗꯤ ꯍꯥꯏꯔꯤꯕ ꯁ꯭ꯇꯦꯠꯁꯤꯡ ꯑꯁꯤꯗ ꯂꯣ ꯑꯦꯟ ꯑꯣꯔꯗꯔꯒꯤ ꯐꯤꯕꯝ ꯐꯠꯇꯕ ꯑꯁꯤꯁꯨ ꯑꯃꯅꯤ꯫ ꯂꯝꯗꯝ ꯑꯁꯤꯗ ꯂꯩꯔꯤꯕ ꯀꯝꯃꯨꯅꯤꯇꯤ ꯄꯨꯝꯅꯃꯛ ꯌꯥꯎꯅ ꯃꯁꯤꯒꯤ ꯃꯅꯨꯡꯗ ꯂꯩꯔꯤꯕ ꯇꯣꯉꯥꯟ ꯇꯣꯉꯥꯟꯕ ꯔꯨꯂꯤꯡ ꯑꯃꯗꯤ ꯑꯣꯄꯣꯖꯤꯁꯟ ꯄꯣꯂꯤꯇꯤꯀꯦꯜ ꯄꯥꯔꯇꯤ ꯑꯃꯗꯤ ꯍꯤꯔꯝ ꯀꯌꯥꯗ ꯁꯤꯟ ꯄꯥꯡꯂꯤꯕ ꯃꯤꯌꯥꯝ ꯄꯨꯟꯅ ꯊꯤꯕ ꯌꯥꯕ ꯁꯣꯂꯨꯁꯟ ꯑꯃ ꯏꯪ ꯁꯣꯛ 2001ꯒꯤ ꯑꯔꯥꯟꯕ ꯁꯦꯟꯁꯁ ꯁꯦꯝꯗꯣꯛꯄ ꯅꯠꯇ꯭ꯔꯒꯅ ꯅꯧꯅ ꯃꯤꯀꯣꯛ ꯊꯤꯒꯗꯧꯔꯤꯕ ꯑꯁꯤꯗ ꯑꯥꯙꯥꯔ ꯂꯤꯡꯛ ꯇꯧꯍꯟꯕ ꯅꯠꯇ꯭ꯔꯒꯅ ꯂꯥꯛꯀꯗꯧꯔꯤꯕ ꯁꯣꯛ 2021ꯒꯤ ꯃꯤꯀꯣꯛ ꯊꯤꯕꯗ ꯌꯨꯝꯐꯝ ꯑꯣꯏꯔꯒ ꯏꯪ ꯁꯣꯛ 2026ꯇ ꯇꯧꯒꯗꯧꯔꯤꯕ ꯗꯤꯂꯤꯃꯤꯇꯦꯁꯟ ꯑꯁꯤꯗ ꯉꯥꯏꯃꯤꯟꯅꯕ ꯑꯁꯤꯅꯆꯤꯡꯕ ꯑꯁꯤꯗ ꯄꯨꯟꯅ ꯌꯥꯃꯤꯟꯅꯁꯤ ꯍꯥꯏꯅ ꯆꯦꯔꯣꯜ ꯑꯗꯨꯅ ꯃꯈꯥ ꯇꯥꯔꯛꯂꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫